CBSEꯒꯤ ꯆꯠꯊꯔꯤꯕ ꯀ꯭ꯂꯥꯁ 10 ꯑꯃꯗꯤ 12ꯀꯤ ꯑꯦꯛꯖꯥꯝꯁꯤꯡ ꯀꯣꯔꯣꯅꯥ ꯚꯥꯏꯔꯁ ꯁꯟꯗꯣꯛꯇꯅꯕ ꯄꯥꯏꯈꯠꯂꯛꯄ ꯊꯧꯔꯥꯡ ꯑꯣꯏꯅ ꯃꯇꯝ ꯀꯛꯇꯅ ꯃꯥꯔꯆꯀꯤ ꯇꯥꯡ 19ꯗꯒꯤ 31 ꯐꯥꯎꯕ ꯇꯧꯒꯗꯕ ꯑꯦꯛꯖꯥꯝꯁꯤꯡ ꯃꯥꯔꯆ 31ꯒꯤ ꯃꯇꯨꯡꯗ ꯑꯃꯨꯛ ꯃꯇꯝ ꯂꯦꯞꯂꯒꯅꯤ ꯍꯥꯏꯔꯤ꯫ ꯑꯦꯒ꯭ꯔꯤꯀꯜꯆꯔ ꯗꯤꯄꯥꯔꯠꯃꯦꯟꯠ ꯏꯝꯐꯥꯜ ꯏꯁꯀꯤ ꯗꯤꯁꯇ꯭ꯔꯤꯛ ꯑꯣꯐꯤꯁꯔ DO ꯀꯩꯁꯥꯝ ꯔꯥꯃꯦꯁꯣꯔꯤ ꯑꯃꯗꯤ ꯏꯝꯐꯥꯜ ꯋꯦꯁꯀꯤ ꯗꯤꯁꯇ꯭ꯔꯤꯛ ꯑꯣꯐꯤꯁꯔ ꯀꯔꯥꯝ ꯀꯨꯂꯚꯤꯗꯨꯅ ꯂꯨꯆꯤꯡꯕ ꯇꯤꯝ ꯑꯃꯅ ꯌꯨꯝꯅꯥꯝ ꯈꯨꯅꯧꯒꯤ ꯃꯐꯝ ꯀꯌꯥꯗ ꯍꯋꯥꯏ ꯊꯔꯥꯛ ꯊꯥꯔꯤꯕ ꯂꯧꯃꯤꯁꯤꯡꯗ ꯍꯛꯊꯦꯡꯅꯅ ꯎꯅꯗꯨꯅ ꯑꯋꯥ ꯅꯨꯡꯉꯥꯏ ꯀꯌꯥꯒꯤ ꯃꯇꯥꯡꯗ ꯀꯨꯞꯅ ꯇꯥꯟꯅꯈ꯭ꯔꯦ꯫ ꯆꯥꯏꯅꯥꯒꯤ ꯌꯨꯍꯥꯟ ꯄ꯭ꯔꯣꯚꯤꯟꯁꯇꯒꯤ ꯁꯟꯗꯣꯔꯛꯂꯤꯕ ꯀꯣꯔꯣꯅꯥ ꯚꯥꯏꯔꯁ ꯂꯩꯕꯥꯛ ꯑꯁꯤꯗ ꯃꯈꯥ ꯇꯥꯅ ꯁꯟꯗꯣꯛꯇ꯭ꯔꯦ, ꯑꯗꯨꯕꯨ ꯑꯇꯣꯞꯄ ꯂꯩꯕꯥꯛꯁꯤꯡꯗꯒꯤ ꯄꯨꯁꯤꯜꯂꯛꯄ ꯀꯦꯁꯁꯤꯡꯗꯤ ꯂꯩꯔꯤ ꯍꯥꯏꯔꯤ꯫ ꯑꯃꯔꯣꯝꯗ, ꯏꯟꯗꯤꯌꯥꯒꯤ ꯑꯣꯏꯅ ꯀꯣꯔꯣꯅꯥ ꯚꯥꯏꯔꯁ ꯀꯣꯚꯤꯗ-19ꯅ ꯅꯥꯕ ꯃꯤꯑꯣꯏ 169 ꯁꯨꯈ꯭ꯔꯦ ꯍꯥꯏꯅ ꯍꯦꯜꯊ ꯃꯤꯅꯤꯁꯇ꯭ꯔꯤꯒꯤ ꯔꯤꯄꯣꯔꯠ ꯑꯃꯅ ꯍꯥꯏꯔꯤ꯫ ꯁ꯭ꯋꯤꯇꯤ ꯐꯤꯂꯝ ꯄ꯭ꯔꯗꯛꯁꯟꯅ ꯄꯨꯊꯣꯛꯄ ꯐꯤꯂꯝ ꯑꯔꯣꯏꯕ ꯋꯥꯔꯤꯒꯤ ꯄ꯭ꯔꯤꯃꯤꯌꯔ ꯁꯣ ꯂꯥꯛꯂꯤꯕ ꯃꯥꯔꯆꯀꯤ ꯇꯥꯡ 21ꯗ MSFDSꯇ ꯇꯧꯔꯝꯒꯅꯤ ꯇꯧꯔꯝꯕ ꯑꯗꯨ ꯀꯣꯔꯣꯅꯥ ꯚꯥꯏꯔꯁꯀꯤ ꯂꯥꯏꯆꯠꯅ ꯃꯔꯝ ꯑꯣꯏꯗꯨꯅ ꯃꯇꯝ ꯈꯔ ꯌꯩꯊꯣꯛꯈ꯭ꯔꯦ꯫